ꯅ꯭ꯌꯨꯇꯟ ꯌꯥꯝ ꯊꯨꯅ ꯒꯥꯔꯤꯗꯒꯤ ꯀꯨꯝꯊꯔꯛꯏ, ꯑꯗꯨꯒ ꯄꯤꯛꯇ꯭ꯔꯨꯕꯨ ꯌꯦꯡꯉꯛꯏ꯫ ꯄꯤꯛꯇ꯭ꯔꯨꯅ ꯊꯋꯥꯏ ꯅꯨꯡꯉꯥꯏꯇꯅ ꯁꯨꯛꯊꯔꯒ ꯂꯩꯕꯗꯨ ꯎꯕꯗ ꯅ꯭ꯌꯨꯇꯟ ꯀꯧꯒꯦ ꯈꯜꯂꯤ, ꯀꯧꯕꯗꯤ ꯉꯝꯗꯦ꯫ ꯃꯥꯁꯨ ꯏꯃꯨꯡꯗꯨꯒꯤ ꯐꯤꯕꯝ ꯌꯦꯡꯒꯦ ꯈꯟꯅ ꯊꯨꯅ ꯆꯪꯉꯛꯏ꯫ ꯏꯅꯨꯡꯉꯥꯟꯕꯤꯅ, "ꯍꯩꯃꯥ, ꯅꯪ ꯆꯪꯉꯛꯑꯕꯣ ꯊꯣꯏꯕ?" ꯑꯆꯧꯍꯣꯏ ꯂꯩꯃꯈꯣꯏꯁꯨ ꯅ꯭ꯌꯨꯇꯟꯕꯨ ꯉꯔꯥꯡ ꯎꯈ꯭ꯔꯕꯁꯨ ꯃꯁꯛꯇꯨ ꯂꯥꯛꯁꯤꯟꯕ ꯉꯝꯗꯦ꯫ "ꯏꯕꯨꯡꯉꯣꯁꯤꯅ ꯏꯆꯥꯅꯨꯄꯥꯔꯥ?" ꯏꯅꯨꯡꯉꯥꯟꯕꯤꯅ, "ꯎꯝ, ꯃꯥꯅꯦ, ꯁꯤꯅ ꯑꯍꯟꯅꯦ꯫" ꯑꯆꯧꯅ, "ꯃꯔꯨꯞ ꯌꯦꯀ꯭ꯔꯤꯁꯟꯗꯣ ꯐꯣꯟ ꯇꯧꯔꯝꯕꯅꯦ, ꯅꯣꯡꯃ ꯂꯥꯛꯀꯦꯅ ꯅꯣꯏ ꯑꯅꯤ ꯂꯥꯛꯅꯤ ꯍꯥꯏꯔꯛꯏꯅꯦ꯫" ꯅ꯭ꯌꯨꯇꯟ ꯉꯥꯡꯉꯤꯕ ꯁꯛꯏꯕ ꯃꯌꯥꯝꯗꯨ ꯑꯃꯠꯇ ꯇꯥꯗꯦ꯫ ꯃꯃꯤꯠ ꯑꯅꯤꯗꯨ ꯀꯣꯏꯌꯦꯡ ꯌꯦꯡꯗꯨꯅ ꯂꯩ, ꯄꯤꯛꯇ꯭ꯔꯨꯕꯨ ꯊꯣꯛꯂꯛꯄ꯭ꯔꯥ ꯍꯥꯏꯅ꯫ ꯂꯩꯃꯅ, "ꯉꯁꯤꯗꯤꯅꯦ ꯆꯥꯛꯀ ꯆꯥꯗ ꯌꯥꯔꯣꯏ꯫ ꯂꯥꯛꯑꯣ, ꯆꯥꯛ ꯏꯁꯤꯡꯒꯅꯦ ꯐꯖꯅ ꯂꯥꯡꯗꯅ ꯂꯩꯔꯕꯅꯤ꯫" ꯏꯅꯨꯡꯉꯥꯟꯕꯤꯅ, "ꯅꯠꯇꯦ, ꯅꯠꯇꯦ ꯏꯆꯦ, ꯅꯣꯡꯃ ꯆꯥꯔꯁꯦ꯫ ꯃꯥꯁꯨ ꯂꯥꯛꯑꯒ, ꯉꯁꯤꯗꯤꯅꯦ ꯏꯆꯥꯅꯨꯄꯥ ꯌꯥꯎꯔꯤꯌꯦ꯫" ꯑꯆꯧꯅ, "ꯌꯥꯎꯁꯅꯨ ꯀꯩꯅꯣ, ꯌꯥꯎꯔꯤꯉꯩ ꯆꯥꯍꯧꯁꯦ꯫" ꯏꯅꯨꯡꯉꯥꯟꯕꯤꯅ, "ꯃꯥꯗꯤ ꯃꯤꯒꯤꯗ ꯆꯥꯛ ꯏꯁꯤꯡ ꯆꯥꯕꯁꯦ ꯀꯌꯥ ꯆꯥꯗꯦ, ꯑꯗꯨꯅꯅꯦ ꯅꯨꯡꯉꯥꯏꯇꯦ, ꯅꯣꯡꯃ ꯆꯥꯁꯦ꯫" ꯂꯩꯃꯅ, "ꯌꯥꯔꯣꯏ, ꯌꯥꯔꯣꯏ, ꯈꯔ ꯆꯥꯈꯤꯁꯦ꯫" ꯅ꯭ꯌꯨꯇꯟꯅ ꯏꯊꯥ ꯊꯥꯖꯗꯅ ꯈꯨꯝꯂꯛꯏ꯫ "ꯏꯃꯥ, ꯈꯔ ꯆꯥꯈ꯭ꯔꯁꯦ꯫ ꯃꯤꯅ ꯆꯥꯛ ꯍꯥꯞꯄꯒ ꯂꯩꯔꯦ ꯍꯥꯏꯁꯤꯗꯤ꯫ ꯅꯨꯡꯉꯥꯏꯇꯦ꯫" ꯅ꯭ꯌꯨꯇꯟꯅ ꯆꯥꯛ ꯆꯥꯁꯤ ꯍꯥꯏꯔꯛꯏꯕꯁꯤ ꯑꯇꯩꯒꯤ ꯅꯠꯇꯦ, ꯄꯤꯛꯇ꯭ꯔꯨꯕꯨ ꯎꯅꯕꯅꯤ꯫ ꯏꯅꯨꯡꯉꯥꯟꯕꯤ ꯉꯛꯅ ꯃꯆꯥꯗ ꯌꯦꯡꯉꯛꯏ, ꯑꯗꯨꯒ ꯇꯞꯅ ꯋꯥ ꯍꯧꯗꯣꯔꯛꯏ꯫ "ꯏꯆꯦ, ꯑꯃꯗꯨꯅ ꯀꯝꯗꯧꯔꯕ ꯂꯨꯍꯣꯡꯕꯗꯤ?" ꯂꯩꯃ ꯃꯊꯥ ꯁꯥꯅ ꯈꯨꯝꯃꯛꯏ꯫ "ꯈꯪꯗ꯭ꯔꯦꯗ, ꯀꯩꯕꯨ ꯍꯥꯏꯒꯗꯕꯅꯣ꯫ ꯂꯥꯛꯏꯕ ꯅꯤꯡꯊꯧꯀꯥꯕ ꯅꯨꯃꯤꯠꯁꯤꯗꯅꯦ, ꯋꯥ ꯈꯟꯅꯁꯦ ꯍꯥꯏꯅꯕꯅꯦ, ꯑꯗꯨꯒ ꯈꯪꯉꯅꯤ꯫" ꯉꯥꯡꯅꯔꯤꯕ ꯃꯌꯥꯝꯗꯨ ꯅ꯭ꯌꯨꯇꯟꯗꯤ ꯍꯦꯟꯔꯤꯅꯤ ꯍꯥꯏꯕ ꯈꯪꯗꯦ, ꯑꯇꯣꯞꯄ ꯑꯣꯏꯕꯣꯏ ꯅꯤꯡꯗꯅ ꯂꯩꯔꯤ꯫ ꯏꯅꯨꯡꯉꯥꯟꯕꯤꯅ, ꯑꯗꯨꯒ ꯑꯃꯗꯨꯅ ꯀꯝꯗꯧꯕ?" ꯑꯆꯧꯅ, "ꯃꯥꯁꯨ ꯁꯨꯝ ꯂꯩꯁꯅꯨ꯫ ꯑꯃ ꯂꯥꯛꯑꯒ ꯃꯤꯔꯥꯏꯕꯗꯤ ꯇꯧꯔꯣꯏ꯫" ꯏꯅꯨꯡꯉꯥꯟꯕꯤꯅ, "ꯑꯉꯥꯡꯅꯒ ꯑꯣꯏꯔꯦ, ꯋꯥꯈꯜ ꯈꯟꯊꯕ ꯉꯝꯗꯅ ꯐꯠꯇ ꯅꯨꯡꯗ ꯊꯣꯛꯈ꯭ꯔꯗꯤ ꯃꯥꯡꯖꯔꯦꯗꯅ꯫" ꯂꯩꯃꯅ, "ꯒ꯭ꯌꯥꯟ ꯇꯥꯗꯦ꯫ ꯉꯔꯥꯡꯁꯨꯅꯦ ꯁꯂꯥꯛ ꯁꯥꯔꯦ꯫ ꯁꯤꯒꯤ ꯋꯥꯁꯦ ꯇꯣꯛꯁꯤꯗ꯫ ꯃꯔꯥꯏꯅ ꯊꯣꯛꯂꯕ ꯑꯃ ꯂꯥꯛꯆꯅꯤꯁꯦ꯫" ꯅ꯭ꯌꯨꯇꯟꯅ ꯆꯦꯞꯊ ꯆꯦꯞꯊ ꯌꯦꯡꯕꯗꯨ ꯎꯕꯗ ꯂꯩꯃꯅ, "ꯀꯩꯗꯧꯔꯒꯦ ꯏꯕꯨꯡꯉꯣ? ꯃꯄꯥꯟ ꯊꯣꯛꯀꯦ ꯍꯥꯏꯕ꯭ꯔꯣ?" ꯅ꯭ꯌꯨꯇꯟ ꯈꯪꯒꯨꯝ ꯂꯥꯛꯀꯨꯝ ꯇꯧꯔꯒ, "ꯍꯥ, ꯍꯣꯏ꯫ ꯅꯠꯇꯦ, ꯏꯁꯤꯡ꯫" ꯂꯩꯃꯅ, "ꯃꯨꯊꯤ, ꯏꯁꯤꯡ ꯒ꯭ꯂꯥꯁ ꯑꯝꯇ ꯄꯨꯔꯛꯑꯣ꯫" ꯃꯨꯊꯤ ꯏꯁꯤꯡꯗꯨ ꯄꯨꯔꯒ ꯅ꯭ꯌꯨꯇꯟ ꯎꯕꯗ ꯉꯛꯏ꯫ ꯃꯥꯗꯤ ꯉꯔꯥꯡ ꯅ꯭ꯌꯨꯇꯟꯕꯨ ꯃꯁꯛ ꯃꯨꯟꯅ ꯈꯪꯍꯧꯏ꯫ "ꯅꯪ, ꯅꯪ?" ꯅ꯭ꯌꯨꯇꯟꯁꯨ ꯇꯨꯃꯤꯟꯅ ꯂꯩ꯫ ꯑꯆꯧꯅ, "ꯀꯩꯗꯧꯔꯦ ꯃꯨꯊꯤ?" ꯃꯨꯊꯤꯅ ꯋꯥ ꯊꯩꯗꯣꯔꯛꯏ꯫ "ꯀꯩꯁꯨ ꯅꯠꯇꯦ ꯄꯥꯆꯧ꯫" ꯁꯤ ꯍꯥꯏꯔꯒ ꯏꯁꯤꯡꯗꯨ ꯄꯤꯔꯝꯃꯒ ꯆꯠꯈ꯭ꯔꯦ꯫ ꯂꯩꯃꯅ, "ꯆꯥꯛꯁꯦ ꯆꯥꯊꯣꯛꯅꯕ ꯇꯧꯔꯁꯤ꯫" ꯑꯆꯧꯅ, "ꯑꯉꯥꯡꯗꯨꯁꯨꯅꯦ ꯆꯥꯛ ꯈꯔ ꯄꯤꯖꯅꯕ ꯇꯧꯔꯁꯤ꯫ ꯊꯦꯝ ꯅꯧꯗꯅ ꯀꯧꯔꯛꯎ꯫ ꯉꯔꯥꯡꯁꯨ ꯆꯥꯗꯦꯀꯣ꯫" ꯏꯅꯨꯡꯉꯥꯟꯕꯤꯅ, "ꯅꯨꯡꯉꯥꯏꯔꯝꯃꯔꯣꯏꯌꯦ꯫ ꯀꯥꯏꯗꯒꯤꯅꯣ? ꯑꯩ ꯑꯣꯏꯔꯁꯨ ꯁꯤꯔꯅꯤ꯫" ꯅ꯭ꯌꯨꯇꯟ ꯉꯥꯡꯅꯔꯤꯕꯁꯤꯡꯗꯨ ꯃꯄꯨꯛꯇ ꯆꯤꯡꯅꯕ ꯐꯥꯎꯔꯛꯏ꯫ ꯈꯪꯅꯤꯡꯅ ꯍꯪꯉꯛꯏ, "ꯀꯩꯕꯨꯅꯣ ꯅꯣꯏꯅ ꯍꯥꯏꯅꯔꯤꯁꯤꯕꯣ? ꯁꯔ ꯍꯦꯟꯔꯤꯒꯤ ꯃꯅꯥꯎꯄꯥꯔꯣ ꯍꯣꯡꯗꯣꯏꯁꯦ?" ꯑꯆꯧꯅ, "ꯅꯠꯇꯦ, ꯍꯦꯟꯔꯤꯅꯤ꯫" ꯅ꯭ꯌꯨꯇꯟ ꯃꯃꯤꯠꯇꯨ ꯂꯥꯎꯊꯣꯛꯂꯒ, "ꯑꯦ, ꯃꯥꯕꯨ ꯂꯨꯍꯣꯡꯗ꯭ꯔꯤꯕꯣ?" ꯅ꯭ꯌꯨꯇꯟꯒꯤ ꯋꯥꯈꯜꯗ ꯍꯧꯖꯤꯛꯇ ꯀꯔꯤꯒꯨꯝꯕ ꯑꯃ ꯈꯜꯂꯛꯏ꯫ ꯄꯤꯛꯇ꯭ꯔꯨꯒ ꯃꯥꯒ ꯂꯨꯍꯣꯡꯕꯒꯤ ꯐꯣꯇꯣ ꯎꯈ꯭ꯔꯒ ꯏꯅꯨꯡꯉꯥꯟꯕꯤꯅ ꯃꯆꯥꯒꯤ ꯋꯥꯐꯝꯗꯨꯗ ꯃꯌꯦꯛ ꯁꯦꯡꯅ ꯇꯥꯛꯂꯝꯃꯤ꯫ "ꯍꯣꯡꯂꯦ꯫ ꯍꯟꯗꯛꯁꯨ ꯅꯨꯄꯤ ꯑꯃ ꯄꯨꯔꯛꯏꯅꯦ꯫ ꯑꯗꯨꯅꯅꯤ ꯃꯌꯥꯝ ꯀꯣꯛ ꯉꯥꯎꯅꯔꯤꯁꯦ꯫" ꯑꯆꯧꯅ, "ꯑꯩꯗꯤꯅꯦ, ꯑꯉꯥꯡꯗꯨꯒꯤ ꯈꯟꯕꯗ ꯀꯣꯛꯁꯤ ꯄꯨꯕ ꯉꯝꯗ꯭ꯔꯦ꯫ ꯃꯣꯏꯒꯤ ꯑꯁꯣꯝ ꯃꯌꯨꯝꯗꯁꯨꯅꯦ ꯈꯪꯍꯟꯗ꯭ꯔꯤ꯫" ꯂꯩꯃꯅ ꯃꯄꯨꯔꯣꯏꯕꯒꯤ ꯋꯥꯐꯝꯗꯨ ꯌꯩꯊꯠꯂꯛꯏ꯫ "ꯑꯗꯨ ꯂꯥꯏꯔꯤ, ꯅꯨꯄꯤ ꯃꯆꯥꯁꯤꯁꯨꯅꯦ, ꯅꯨꯄꯥ ꯑꯃꯒ ꯃꯔꯤ ꯂꯩꯅꯕ꯭ꯔꯥ ꯈꯪꯗꯦ꯫ ꯉꯔꯥꯡꯗꯁꯨꯅꯦ, ꯅꯨꯄꯥ ꯑꯃꯒ꯫ ꯑꯁ, ꯌꯥꯝ ꯅꯥꯇꯩ ꯆꯥꯗꯕ ꯃꯑꯣꯡꯅꯤꯗ꯫ ꯁꯤꯗ ꯑꯩꯈꯣꯏꯅ ꯊꯥꯖꯗꯣꯏꯔꯥ, ꯊꯥꯖꯔꯣꯏꯗꯣꯏꯔꯥ ꯈꯪꯗꯦ꯫" ꯑꯆꯧꯅ, "ꯌꯥꯔꯦ ꯃꯃꯥ, ꯃꯤ ꯎꯕ ꯌꯥꯗꯕꯤ ꯃꯤꯋꯥ ꯉꯥꯡꯗꯣꯏꯒꯤꯅꯦ, ꯅꯌꯥ ꯀꯥꯗꯅ ꯂꯩꯔꯅꯨ꯫ ꯑꯆꯨꯝ ꯑꯔꯥꯟ ꯃꯁꯛ ꯈꯪꯗꯅꯀꯣ꯫" ꯂꯩꯃ ꯐꯩꯔꯞ ꯇꯧꯔꯒ, "ꯀꯩꯅꯣ ꯃꯣꯏꯕꯥ, ꯈꯟꯅꯁꯤ ꯍꯥꯏꯕꯅꯤ꯫ ꯃꯥ ꯇꯧꯏ ꯍꯥꯏꯕ ꯅꯠꯇꯤꯌꯦ꯫ ꯆꯦꯜꯂꯒ ꯆꯠꯈ꯭ꯔꯁꯨꯅꯦ ꯐꯔꯦ꯫ ꯅꯥꯇꯩ ꯆꯥꯕ ꯃꯤꯗꯤ ꯊꯦꯡꯅꯔꯣꯏ ꯍꯥꯏꯕ, ꯃꯥꯅ ꯑꯃꯨꯛ ꯑꯇꯣꯞꯄꯗ ꯂꯩꯔꯁꯨ꯫" ꯑꯆꯧ ꯈꯣꯟꯗꯨ ꯀꯜꯂꯞꯅ, "ꯃꯃꯥ!" ꯅ꯭ꯌꯨꯇꯟ ꯇꯁꯦꯡꯅ ꯏꯃꯨꯡ ꯑꯗꯨꯒꯤ ꯀꯟꯗꯤꯁꯟ ꯈꯔꯗꯤ ꯎꯕ ꯐꯪꯉꯤ꯫ ꯑꯇꯩ ꯀꯔꯤꯁꯨ ꯅꯠꯇꯦ ꯃꯥꯅ ꯎꯔꯤꯕꯗꯨ꯫ ꯄꯤꯛꯇ꯭ꯔꯨꯅ ꯌꯨꯝꯗꯨꯗ ꯃꯅꯤꯡ ꯇꯝꯅ ꯅꯨꯡꯉꯥꯏꯅ ꯂꯩꯔꯝꯃꯣꯏ ꯍꯥꯏꯕ ꯈꯪꯉꯤ꯫ ꯉꯁꯥꯏꯗꯒꯤ ꯀꯥꯍꯠꯂꯝꯕ ꯃꯥꯏꯊꯣꯡꯗꯨ ꯍꯧꯖꯤꯛꯇ ꯃꯣꯃꯣꯟ ꯃꯤꯅꯣꯛ ꯅꯣꯛꯂꯛꯏ꯫ ꯑꯗꯨꯕꯨ ꯈꯟꯊꯔꯨꯕ ꯃꯤꯀꯨꯞꯇ ꯀꯔꯤꯒꯤ ꯅꯣꯛꯂꯤꯕꯅꯣ ꯍꯥꯏꯅ ꯈꯜꯂꯛꯏ꯫ ꯂꯩꯃꯅ ꯅꯝꯗꯅ ꯄꯤꯛꯇ꯭ꯔꯨꯕꯨ ꯀꯧꯗꯨꯅ ꯆꯥꯛ ꯆꯥꯅꯕ ꯍꯥꯏꯗꯨꯅ ꯀꯨꯝꯊꯔꯛꯏ꯫ ꯁ꯭ꯇꯦꯌꯔꯗꯨꯗꯒꯤ ꯃꯁꯥꯗꯨ ꯐꯦ ꯐꯦ ꯍꯥꯏꯗꯨꯅ ꯃꯈꯨꯠ ꯁꯧꯗꯨꯅ ꯀꯨꯝꯊꯔꯛꯏ꯫ ꯇꯦꯟꯇꯛ ꯇꯧꯕ ꯁꯝꯂꯥꯡꯅ ꯋꯥꯏ ꯋꯥꯏ ꯇꯥꯏ꯫ ꯇꯨꯡꯗ ꯁꯝꯖꯤ ꯃꯆꯥ ꯑꯃꯁꯨ ꯀꯣꯝꯇꯛ ꯄꯤꯛꯇꯛ ꯈꯔ ꯈꯣꯝꯖꯤꯟꯗꯨꯅ ꯄꯨꯟꯁꯤꯜꯂꯤ꯫ ꯆꯣꯏꯖꯥꯏꯅꯅ ꯇꯥꯔꯤꯕ ꯁꯥꯏ ꯈꯔꯅ ꯃꯥꯏꯊꯣꯡꯗ ꯍꯌꯤꯡ ꯈꯣꯏꯅ ꯉꯔꯪ ꯉꯔꯪ ꯉꯪꯗꯨꯅ ꯌꯦꯠꯄꯒꯨꯝ ꯃꯤꯠꯁꯅꯥ ꯑꯅꯤꯗ ꯇꯠꯇꯅ ꯌꯦꯠꯂꯤ꯫ ꯑꯃꯨꯛꯁꯨ ꯃꯈꯨꯠ ꯃꯆꯥꯗꯨꯅ ꯍꯥꯏꯒꯠꯅꯕ ꯍꯣꯠꯅꯔꯤ꯫ ꯃꯈꯥꯗ ꯀꯔꯤꯕꯨ ꯂꯩꯕꯅꯣ ꯈꯪꯗꯦ, ꯂꯨꯛꯊꯗꯨꯅ ꯂꯥꯛꯏ꯫ ꯅ꯭ꯌꯨꯇꯟ ꯄꯤꯛꯇ꯭ꯔꯨꯒꯤ ꯃꯥꯏꯊꯣꯡ ꯎꯕꯗ ꯍꯧꯒꯠꯂꯛꯏ꯫ ꯄꯦꯟꯅ ꯌꯦꯡꯂꯒꯦ ꯃꯇꯥꯒꯨꯝ ꯌꯦꯡꯂꯤ꯫ ꯏꯅꯨꯡꯉꯥꯟꯕꯤꯅ ꯅꯨꯡꯁꯤꯅ, "ꯏꯃꯧ ꯃꯆꯥ꯫" ꯄꯤꯛꯇ꯭ꯔꯨ ꯍꯥꯏꯐꯦꯠ ꯌꯦꯡꯉꯛꯏ, ꯑꯗꯨꯒ ꯃꯣꯃꯣꯟ ꯅꯣꯛꯂꯗꯨꯅ, "ꯃꯃꯥ, ꯂꯥꯛꯏꯔꯣ?" ꯑꯆꯧꯅ, "ꯏꯕꯨꯡꯉꯣ, ꯐꯝꯃꯨ, ꯀꯩꯗꯧꯔꯒꯦ?" ꯄꯤꯛꯇ꯭ꯔꯨ ꯉꯁꯥꯏ ꯃꯈꯩ ꯅ꯭ꯌꯨꯇꯟ ꯂꯩꯕ ꯎꯗꯦ꯫ ꯑꯗꯨꯕꯨ ꯍꯥꯏꯐꯦꯠ ꯌꯦꯡꯊꯣꯔꯛꯏ꯫ ꯅ꯭ꯌꯨꯇꯟ ꯂꯦꯞꯄꯒ ꯂꯩꯔꯝꯕꯗꯨ ꯎꯕꯗ ꯄꯤꯛꯇ꯭ꯔꯨ ꯃꯃꯤꯠ ꯂꯥꯎꯊꯣꯔꯛꯏ꯫ ꯑꯗꯨꯒ ꯇꯨꯡ ꯍꯜꯂꯤ꯫ ꯑꯆꯧꯅ, "ꯂꯥꯛꯑꯣ, ꯂꯥꯛꯑꯣ, ꯏꯆꯥꯒ ꯆꯥꯛ ꯆꯥꯁꯤ꯫ ꯅꯦꯅꯦ ꯈꯣꯏ ꯗꯗꯥ ꯈꯣꯏꯁꯦ ꯈꯪꯅꯧ꯫" ꯃꯨꯊꯤꯅ ꯐꯥꯒꯤ ꯇꯧꯔꯛꯏ꯫ "ꯀꯥꯏꯗꯩ ꯗꯗꯥꯅꯣ? ꯀꯀꯥꯅꯤ꯫" ꯏꯅꯨꯡꯉꯥꯟꯕꯤꯁꯨ ꯅꯨꯡꯉꯥꯏꯇꯅ ꯄꯤꯛꯇ꯭ꯔꯨꯒꯤ ꯃꯅꯥꯛꯇ ꯆꯪꯁꯤꯜꯂꯒ ꯅꯨꯡꯁꯤꯅ ꯅꯥꯟꯕꯤ꯫ "ꯏꯆꯥꯁꯤꯗꯤꯅꯦ, ꯀꯔꯤꯝꯇ ꯈꯟꯒꯅꯨ꯫ ꯅꯪꯒꯤꯗꯃꯛꯇ ꯑꯩꯈꯣꯏ ꯃꯌꯥꯝ ꯂꯩꯔꯤꯁꯤꯗꯤ꯫" ꯄꯤꯛꯇ꯭ꯔꯨ ꯅꯣꯛꯇ ꯌꯥꯗꯕꯒꯨꯝ ꯅꯣꯛꯐꯦꯠ ꯇꯧꯏ꯫ ꯐꯅ ꯅꯣꯛꯆꯔꯕꯁꯨ ꯊꯃꯣꯏꯗ ꯇꯥꯕ ꯃꯃꯤꯗꯤ ꯃꯥꯏꯊꯣꯡꯗ ꯈꯪꯉꯤ ꯍꯥꯏꯕꯗꯨꯅꯤ꯫ ꯃꯌꯥꯝꯗꯨ ꯆꯥꯛ ꯆꯥꯅꯕ ꯍꯥꯏꯗꯨꯅ ꯗꯥꯏꯅꯤꯡ ꯇꯦꯕꯜꯗꯨꯗ ꯂꯣꯏꯅ ꯐꯝꯅꯔꯤ꯫ ꯄꯤꯛꯇ꯭ꯔꯨꯗꯤ ꯂꯦꯞꯄꯒ ꯂꯩ꯫ ꯃꯁꯥꯗꯨ ꯋꯥꯕꯅ ꯀꯩꯅꯣꯝ ꯇꯧꯔꯤ꯫ ꯑꯆꯧꯅ, "ꯏꯕꯦꯝꯃ, ꯅꯪꯁꯨ ꯆꯥꯅꯕ ꯇꯧꯔꯣ꯫" ꯄꯤꯛꯇ꯭ꯔꯨꯅ, "ꯄꯨꯄꯨ, ꯌꯥꯔꯅꯤꯌꯦ꯫ ꯑꯩ ꯀꯣꯟꯅ ꯃꯨꯊꯤꯒ ꯆꯥꯒꯦ꯫" ꯃꯨꯊꯤꯅ, "ꯑꯩ ꯑꯗꯨꯝ ꯍꯥꯄꯛꯀꯦ, ꯆꯥꯊꯣꯛꯑꯣ꯫ ꯅꯪ ꯉꯔꯥꯡꯁꯨ ꯆꯥꯗꯦ꯫" ꯃꯌꯥꯝ ꯆꯪꯗꯨꯅ ꯍꯥꯏꯕꯗꯒꯤ ꯄꯤꯛꯇ꯭ꯔꯨ ꯆꯥꯅꯕ ꯍꯥꯏꯅ ꯐꯝꯊꯔꯛꯏ꯫ ꯑꯗꯨꯁꯨ ꯅ꯭ꯌꯨꯇꯟꯒ ꯑꯣꯄꯣꯖꯤꯠꯅꯤ, ꯃꯥꯌꯣꯛꯅꯔꯤ꯫ ꯄꯤꯛꯇ꯭ꯔꯨ ꯏꯁꯤꯡ ꯈꯔ ꯍꯥꯟꯅ ꯊꯛꯆꯤꯜꯂꯤ꯫ ꯑꯗꯨꯕꯨ ꯉꯔꯥꯡꯗꯒꯤ ꯅꯤꯡꯊꯤꯅ ꯆꯥꯗꯕꯅ ꯄꯤꯛꯇ꯭ꯔꯨ ꯃꯕꯨꯛꯇꯨ ꯂꯦꯡꯈꯠꯇꯅ ꯃꯃꯤꯠꯇꯨ ꯀꯟꯅ ꯎꯏꯁꯤꯜꯂꯤ꯫ ꯅ꯭ꯌꯨꯇꯟ ꯄꯥꯈꯠꯄꯣꯏ ꯀꯩꯕꯣꯏ ꯏꯁꯤꯡ ꯒ꯭ꯂꯥꯁꯇꯨ ꯑꯃꯨꯛ ꯄꯤ꯫ ꯄꯤꯛꯇ꯭ꯔꯨ ꯃꯃꯤꯠꯇꯨ ꯇꯞꯅ ꯄꯥꯡꯉꯒ ꯌꯦꯡꯉꯛꯏ꯫ ꯑꯃꯨꯛꯁꯨ ꯃꯌꯥꯝꯗ ꯌꯦꯡꯉꯛꯏ꯫ ꯏꯅꯨꯡꯉꯥꯟꯕꯤꯅ, "ꯏꯕꯦꯝꯃ, ꯈꯔꯒ ꯊꯛꯆꯤꯜꯂꯣ꯫" ꯄꯤꯛꯇ꯭ꯔꯨ ꯆꯥꯛꯇꯨ ꯆꯥꯕ ꯌꯥꯕꯣꯏ ꯌꯥꯗꯕꯣꯏ ꯇꯧꯔꯒ ꯈꯔꯗꯤ ꯆꯥꯕ ꯍꯧꯔꯦ꯫ ꯇꯟꯖꯥꯗꯨꯃꯛꯇꯗꯅꯤ ꯍꯦꯟꯔꯤꯅ, "ꯏꯃꯥ!" ꯈꯣꯟꯖꯦꯜꯗꯨ ꯇꯥꯕꯗ ꯃꯌꯥꯝꯗꯨ ꯂꯣꯏꯅ ꯌꯦꯡꯉꯛꯏ꯫ ꯄꯤꯛꯇ꯭ꯔꯨꯗꯤ ꯌꯦꯡꯗꯦ꯫ ꯃꯃꯤꯠꯇꯨ ꯀꯟꯅ ꯎꯏꯁꯤꯟꯗꯨꯅ ꯂꯩ꯫ ꯀꯔꯤꯕꯨ ꯍꯥꯏꯔꯛꯀꯗꯒꯦ ꯈꯟꯕꯗ, ꯑꯇꯩ ꯃꯔꯝꯒꯤ ꯅꯠꯇꯦ, ꯅ꯭ꯌꯨꯇꯟ ꯂꯩꯔꯝꯕꯒꯤ ꯉꯥꯡꯒꯗ꯭ꯔꯥ ꯈꯟꯅꯅꯤ꯫ ꯄꯤꯛꯇ꯭ꯔꯨ ꯎꯕꯗ ꯅ꯭ꯌꯨꯇꯟ ꯅꯨꯡꯉꯥꯏꯇꯕꯗ ꯂꯣꯏꯔꯦ꯫ ꯍꯦꯟꯔꯤꯗ ꯑꯃꯨꯛ ꯌꯦꯡ, ꯄꯤꯛꯇ꯭ꯔꯨꯗ ꯑꯃꯨꯛ ꯌꯦꯡ ꯇꯧꯗꯨꯅ ꯂꯩ꯫ ꯍꯦꯟꯔꯤꯅ, ꯅꯪ ꯁꯤꯗ ꯀꯝꯗꯧꯅ?" ꯑꯆꯧꯅ, "ꯍꯩꯃꯥ, ꯅꯪꯒꯤ ꯀꯀꯥ ꯌꯦꯀ꯭ꯔꯤꯁꯟꯒꯤ ꯃꯆꯥꯅꯤꯅꯦ꯫ ꯅꯣꯏ ꯅꯦꯅꯦꯒ ꯂꯥꯛꯄꯅꯦ꯫" ꯍꯦꯟꯔꯤ ꯏꯅꯨꯡꯉꯥꯟꯕꯤ ꯎꯕꯗ ꯈꯔ ꯐꯥꯊꯖꯩ꯫ ꯑꯃꯨꯛꯁꯨ ꯋꯥ ꯉꯥꯡꯒꯦ ꯇꯧꯔꯛꯄꯗ ꯄꯤꯛꯇ꯭ꯔꯨꯅ ꯊꯠꯂꯒ ꯍꯥꯏꯔꯛꯏ, "ꯀꯀꯥ, ꯑꯩ..." ꯋꯥꯗꯨ ꯃꯈꯥ ꯇꯥꯕ ꯅꯪꯗꯦ꯫ ꯈꯪꯍꯧꯗꯦ, ꯃꯤꯠꯂꯨ ꯑꯅꯤꯗꯒꯤ ꯄꯤꯔꯥꯡ ꯏꯍꯧꯔꯛꯏ꯫ ꯍꯦꯟꯔꯤꯅ, "ꯕꯕꯥ, ꯑꯩ ꯃꯥ ꯄꯨꯔꯛꯄꯅꯦ꯫ ꯃꯣꯏ ꯑꯪꯀꯜꯁꯨ ꯌꯥꯎꯔꯤꯌꯦ꯫ ꯕꯕꯥ ꯈꯣꯏꯒ ꯁꯛ ꯈꯪꯅꯅꯤꯡꯉꯦ ꯍꯥꯏꯌꯦ꯫ ꯃꯥ ꯍꯌꯦꯡꯗꯤ UPꯗ ꯆꯪꯉꯅꯤ ꯍꯥꯏꯌꯦ꯫" ꯑꯆꯧ, ꯄꯤꯛꯇ꯭ꯔꯨꯅ ꯀꯔꯤ ꯈꯟꯈꯤꯗꯒꯦ ꯈꯟꯅ ꯅꯨꯡꯉꯥꯏꯇꯕꯅ ꯂꯣꯏꯔꯦ꯫ ꯑꯗꯨꯕꯨ ꯅꯣꯛꯇ ꯌꯥꯗꯕꯒꯤ ꯅꯣꯛꯁꯤꯟꯅꯩ꯫ "ꯑꯣ, ꯁꯣꯝꯂꯥ? ꯕꯤꯖꯤꯅꯦꯁ ꯇꯧꯔꯒ ꯂꯩ ꯍꯥꯏꯕꯗꯣ?" ꯅꯨꯄꯥꯗꯨꯅ, "ꯃꯥꯅꯦ꯫ ꯁꯣꯝꯅ ꯀꯩ ꯀꯩ ꯍꯣꯠꯅꯔꯤꯕ? ꯑꯗꯨꯒ ꯑꯩ ꯏꯆꯥꯅꯨꯄꯤꯅ ꯂꯩꯗꯧꯔꯤꯕ ꯅꯨꯄꯥꯁꯤꯗꯤ ꯁ꯭ꯀꯨꯜ ꯃꯆꯥ ꯑꯃꯗ ꯄꯨꯏ ꯍꯥꯏꯅ ꯇꯥꯏꯅꯦ꯫" ꯉꯥꯡꯂꯛꯂꯤꯕ ꯋꯥꯗꯨ ꯑꯆꯧ ꯈꯔ ꯁꯥꯎꯅꯤꯡꯉꯤ, ꯑꯗꯨꯕꯨ ꯇꯞꯊꯖꯩ꯫ "ꯍꯣꯏ, ꯍꯥꯏ ꯇꯥꯏ꯫ ꯑꯩꯅ ꯒꯣꯔꯃꯦꯟꯒꯤ ꯍꯣꯁꯄꯤꯇꯥꯜ ꯃꯆꯥ ꯑꯃꯗ ꯄꯨꯖꯔꯤ꯫" ꯅꯨꯄꯥꯗꯨ ꯅꯣꯛꯂꯒ, "ꯑꯣꯀꯦ, ꯍꯣꯠꯅꯕꯤꯌꯨ, ꯍꯣꯠꯅꯕꯤꯌꯨ꯫ ꯑꯩꯒꯤ ꯏꯆꯥꯁꯤꯁꯨ ꯍꯧꯖꯤꯛ ꯍꯧꯖꯤꯛ ꯃꯁꯥꯒꯤ ꯂꯅꯥꯏ ꯕꯦꯡꯛ ꯑꯃ ꯍꯥꯡꯗꯨꯅ ꯃꯦꯅꯦꯖꯔ ꯑꯣꯏꯅ ꯄꯨꯔꯤꯕꯅꯤ꯫" ꯉꯁꯥꯏꯗꯒꯤ ꯇꯨꯃꯤꯟꯅ ꯇꯥꯗꯨꯅ ꯂꯩꯔꯝꯕ ꯃꯨꯊꯤ ꯄꯤꯡ ꯂꯥꯎꯅ ꯁꯥꯎꯒꯠꯂꯛꯏ꯫ ꯍꯥꯏꯒꯦ ꯌꯥꯎꯅ ꯍꯥꯏꯔꯛꯏ, "ꯃꯤ ꯑꯩꯈꯣꯏꯁꯨ ꯁ꯭ꯀꯨꯜꯒꯗꯣ ꯃꯆꯥ ꯅꯠꯇꯦ ꯈꯪꯉꯕ? ꯑꯆꯧꯕ꯫ ꯑꯗꯩ ꯗꯨꯀꯥꯟꯁꯨ ꯃꯌꯥꯝ ꯂꯩ꯫ ꯂꯧꯁꯤꯡꯁꯨ ꯃꯔꯥꯡ ꯀꯥꯏꯖꯩ꯫ ꯒꯥꯔꯤꯒꯁꯦ꯫" ꯍꯦꯟꯔꯤ ꯃꯌꯥ ꯆꯤꯛꯂꯒ, "ꯃꯨꯊꯤ, ꯅꯪ ꯅꯊꯧ ꯇꯧꯔꯨꯕ ꯌꯥꯗꯕ꯭ꯔꯥ?" ꯅꯨꯄꯥꯗꯨ ꯃꯨꯊꯤꯒꯤ ꯃꯑꯣꯡꯗꯨꯗ ꯅꯣꯛꯅꯤꯡꯅ ꯎꯁꯤꯠꯇꯅ ꯍꯥꯏꯔꯛꯏ, "ꯍꯣꯏ, ꯅꯪ ꯁꯤꯗ ꯊꯥꯗ ꯀꯌꯥ ꯄꯤꯔ ꯊꯝꯒꯦ?" ꯑꯆꯧꯅ, "ꯋꯥꯁꯦ ꯑꯃꯔꯣꯝꯗ ꯆꯠꯈ꯭ꯔꯦ꯫" ꯅꯨꯄꯥꯗꯨ ꯈꯔ ꯏꯀꯥꯏꯔꯞ ꯇꯧꯔꯒ ꯂꯩ꯫ ꯄꯤꯛꯇ꯭ꯔꯨꯗ ꯑꯃꯨꯛ ꯑꯣꯟꯁꯤꯜꯂꯒ, "ꯁꯤꯗ ꯂꯦꯞꯄꯤꯕ ꯑꯉꯥꯡꯁꯤꯔꯣ?" ꯍꯦꯟꯔꯤꯅ, "ꯃꯥꯅꯦ꯫" ꯅꯨꯄꯥꯗꯨ ꯀꯔꯤꯕꯨ ꯈꯜꯂꯤꯅꯣ ꯈꯪꯗꯦ, ꯌꯥꯝ ꯃꯨꯟꯅ ꯄꯤꯛꯇ꯭ꯔꯨꯗ ꯌꯦꯡꯉꯤ꯫ ꯑꯗꯨꯒ ꯃꯃꯤꯠꯀꯗꯨ ꯈꯨꯖꯤꯜꯂꯗꯨꯅ ꯄꯤꯛꯇ꯭ꯔꯨꯒꯤ ꯀꯣꯛꯇꯩꯅ ꯇꯣꯟ ꯐꯥꯎꯕ ꯌꯦꯡꯉꯤ꯫ ꯄꯤꯛꯇ꯭ꯔꯨ ꯍꯩꯅꯖꯗꯦ, ꯃꯁꯥꯗꯨ ꯂꯩꯊꯣꯛꯂꯒ ꯂꯩ꯫ ꯑꯗꯨꯕꯨ ꯇꯧꯔꯤꯕ ꯃꯌꯥꯝꯗꯨ ꯎꯕꯗ ꯅ꯭ꯌꯨꯇꯟ ꯈꯨꯗꯨꯝ ꯇꯥꯁꯤꯜꯂꯒ ꯂꯩ꯫ ꯍꯦꯟꯔꯤꯕꯨ ꯊꯃꯣꯏꯗ ꯁꯤꯡꯅꯕ ꯊꯝꯃꯤ꯫ ꯍꯦꯟꯔꯤ ꯃꯤꯒ ꯎꯗꯈꯩ, "ꯊꯣꯏ, ꯂꯥꯛꯑꯣ, ꯏꯃꯥꯈꯣꯏ ꯕꯕꯥꯈꯣꯏꯗꯅꯦ ꯈꯨꯔꯨꯝꯃꯣ꯫" ꯕꯤꯗ꯭ꯌꯥꯂꯛꯁꯃꯤ ꯆꯪꯁꯤꯜꯂꯒ ꯂꯩꯃꯗ ꯈꯨꯔꯨꯝꯃꯤ꯫ ꯑꯆꯧꯅ, "ꯍꯩꯃꯥ, ꯌꯥꯔꯅꯤꯅꯦ, ꯆꯥꯛꯁꯤꯒ ꯀꯣꯟꯅ ꯇꯧꯕ ꯌꯥꯔꯕꯁꯤꯗ꯫ ꯅꯣꯏꯗꯤ ꯆꯥꯛ ꯏꯁꯤꯡ ꯆꯥꯔꯕ?" ꯕꯤꯗ꯭ꯌꯥꯂꯛꯁꯃꯤ ꯌꯥꯝ ꯏꯪꯅ ꯈꯨꯝꯃꯛꯏ, "ꯕꯕꯥ, ꯆꯥꯛꯇꯤ ꯆꯥꯔꯛꯇ꯭ꯔꯤꯌꯦ꯫ ꯀꯩ ꯀꯩꯅꯣ ꯌꯥꯝ ꯄꯤꯖꯔꯛꯑꯦ ꯗꯥꯔꯤꯅ꯫" ꯄꯤꯛꯇ꯭ꯔꯨ ꯅꯨꯡꯉꯥꯏꯇꯕꯗ ꯂꯣꯏꯔꯦ꯫ ꯃꯁꯥꯗꯨ ꯇꯧꯐꯝ ꯈꯪꯗ ꯆꯥꯔꯤꯕ ꯆꯥꯛꯇꯨꯗ ꯑꯃꯨꯛ ꯌꯦꯡꯉꯤ꯫ ꯑꯗꯨꯒ ꯑꯃꯨꯛꯁꯨ ꯈꯨꯇꯨꯝ ꯇꯥꯗꯨꯅ ꯆꯥꯛꯇꯨ ꯆꯥꯈꯣꯝ ꯆꯥꯎꯅ ꯆꯥꯎꯅ ꯃꯌꯥꯗꯨꯗ ꯅꯝꯁꯤꯜꯂꯤ꯫ ꯃꯄꯤꯗꯨꯅ ꯆꯥꯔꯤꯕ ꯆꯥꯛꯇꯨꯗ ꯇꯥꯔꯒ ꯄꯨꯟꯅ ꯆꯥꯁꯤꯜꯂꯤ꯫ ꯑꯦꯟꯁꯥꯡꯁꯨ ꯇꯣꯠꯇꯦ꯫ ꯆꯒꯪ ꯈꯛꯇꯅꯤ ꯆꯥꯔꯤꯕꯗꯨ꯫ ꯃꯤꯠꯂꯨꯗꯒꯤ ꯄꯤꯔꯥꯡꯗꯤ ꯁꯤꯟꯊꯔꯛꯄ ꯂꯦꯞꯇꯦ꯫ ꯅ꯭ꯌꯨꯇꯟ ꯄꯤꯛꯇ꯭ꯔꯨꯒꯤ ꯃꯑꯣꯡꯗꯨ ꯌꯦꯡꯕ ꯉꯝꯗ꯭ꯔꯦ꯫ ꯃꯄꯤ ꯏꯔꯥ ꯆꯦꯜꯂꯛꯏ꯫ ꯏꯅꯨꯡꯉꯥꯟꯕꯤꯁꯨ ꯄꯨꯝꯅꯃꯛ ꯈꯪꯉꯤ꯫ ꯄꯤꯛꯇ꯭ꯔꯨꯗ ꯑꯣꯟꯁꯤꯜꯂꯗꯨꯅ, "ꯏꯕꯦꯝꯃ, ꯑꯦꯟꯁꯥꯡꯁꯤ ꯇꯣꯠꯂꯣ꯫" ꯕꯤꯗ꯭ꯌꯥꯂꯛꯁꯃꯤ ꯃꯥꯒꯤ ꯃꯑꯣꯡꯗꯨ ꯎꯁꯤꯠꯇꯦ ꯍꯥꯏꯗꯣꯏꯔꯥ, ꯅꯠꯇ꯭ꯔꯒ ꯐꯩ ꯍꯥꯏꯗꯣꯏꯔꯥ ꯈꯪꯗꯦ, ꯀꯔꯦꯝꯅꯕ ꯃꯤꯅꯣꯛ ꯑꯃꯒ ꯂꯣꯏꯅꯅ ꯍꯥꯏꯔꯛꯏ, "ꯏꯕꯦꯝꯃ, ꯅꯪ ꯆꯤꯀꯟ ꯆꯥꯅꯤꯡꯕ꯭ꯔꯣ? ꯉꯁꯥꯏ ꯑꯩꯈꯣꯏꯅ ꯒꯥꯔꯤ ꯃꯅꯨꯡꯗ ꯆꯥꯔꯛꯄꯅꯤ꯫ ꯃꯣꯃꯣꯁꯨ ꯆꯤꯀꯟ ꯂꯣꯂꯤꯄꯣꯞꯁꯨ ꯈꯔ ꯌꯥꯎꯍꯧꯋꯤ꯫ ꯑꯗꯣ ꯅꯪ ꯇꯟꯗ꯭ꯔꯗꯤ ꯑꯩ ꯂꯧꯔꯛꯀꯦ, ꯆꯥꯒꯦꯔꯥ?" ꯍꯦꯟꯔꯤꯅ, "ꯑꯩꯈꯣꯏ ꯑꯉꯥꯡꯅ ꯌꯥꯝ ꯄꯥꯝꯕꯅꯦ, ꯂꯧꯕꯤꯔꯛꯀꯦꯁꯨ ꯂꯧꯕꯤꯔꯛꯑꯣ꯫" ꯄꯤꯛꯇ꯭ꯔꯨ ꯍꯨꯛꯂꯤꯕ ꯆꯥꯛꯇꯨ ꯌꯣꯠꯊꯕ ꯉꯝꯗ꯭ꯔꯦ, ꯁꯥꯏꯕꯁꯨ ꯉꯝꯗ꯭ꯔꯦ꯫ ꯃꯈꯨꯠꯀ ꯍꯥꯝꯃꯤ ꯈꯪꯗꯒꯩ ꯇꯞꯅ ꯍꯧꯒꯠꯂꯒ ꯃꯊꯛꯇ ꯀꯥꯒꯦ ꯇꯧꯏ꯫ ꯕꯤꯗ꯭ꯌꯥꯂꯛꯁꯃꯤ ꯈꯣꯏꯒꯤ ꯑꯪꯀꯜꯗꯨꯅ, "ꯉꯥꯏꯈꯣ, ꯉꯥꯏꯈꯣ ꯏꯕꯦꯝꯃ, ꯅꯪ ꯑꯝꯇ ꯉꯥꯏꯈꯣ꯫" ꯄꯤꯛꯇ꯭ꯔꯨ ꯆꯞ ꯂꯦꯞꯄꯤ, ꯑꯗꯨꯕꯨ ꯃꯃꯥꯏꯗꯤ ꯌꯦꯡꯉꯛꯇꯦ꯫ ꯑꯃꯨꯛ ꯀꯥꯈꯠꯀꯦ ꯇꯧꯏ꯫ ꯍꯦꯟꯔꯤꯅ, "ꯑꯉꯥꯡ, ꯃꯤꯅ ꯀꯧꯔꯤꯁꯦ ꯇꯥꯗꯕ꯭ꯔꯣ? ꯂꯥꯛꯄ ꯌꯥꯗꯕ꯭ꯔꯣ?" ꯄꯤꯛꯇ꯭ꯔꯨꯁꯨ ꯍꯦꯟꯔꯤꯅ ꯍꯥꯏꯕꯗꯨꯗ ꯇꯞꯅ ꯂꯥꯛꯏ꯫ ꯍꯦꯟꯔꯤꯅ, "ꯅꯪ ꯆꯤꯀꯟ ꯆꯥꯅꯤꯡꯗ꯭ꯔꯣ?" ꯄꯤꯛꯇ꯭ꯔꯨ ꯃꯄꯤ ꯑꯣꯔꯣ ꯑꯣꯔꯣ ꯇꯥꯔꯛꯏ꯫ ꯌꯣꯠꯁꯤꯟꯕ ꯉꯝꯗ꯭ꯔꯕ ꯆꯥꯛꯇꯨ ꯃꯌꯥꯗꯒꯤ ꯑꯣꯊꯣꯛꯂꯒ ꯀꯞꯄꯛꯏ꯫ ꯍꯦꯟꯔꯤꯅ, "ꯀꯩꯅꯣ ꯅꯪ ꯇꯧꯔꯤꯁꯦ?" ꯑꯪꯀꯜꯗꯨꯅ ꯈꯝꯃꯛꯏ꯫ "ꯌꯥꯔꯦꯁꯦ, ꯇꯣꯛꯑꯣ꯫ ꯑꯉꯥꯡꯅꯤ ꯈꯪꯖꯗ ꯇꯧꯔꯤꯅꯤꯅꯦ꯫" ꯁꯤ ꯍꯥꯏꯔꯒ ꯄꯤꯛꯇ꯭ꯔꯨꯒꯤ ꯃꯁꯥ ꯃꯎꯗ ꯌꯦꯡꯉꯤ꯫ ꯅ꯭ꯌꯨꯇꯟꯗꯤ ꯍꯧꯒꯠꯂꯒ ꯐꯨꯁꯤꯔ ꯐꯥꯎ ꯈꯜꯂꯕꯅꯤ꯫ ꯑꯗꯨꯕꯨ ꯃꯇꯥꯡꯁꯤꯗ ꯄꯥꯡꯒꯜ ꯊꯣꯛꯄ ꯉꯝꯗꯦ꯫ ꯅꯨꯄꯥꯗꯨꯅ ꯄꯤꯛꯇ꯭ꯔꯨꯒꯤ ꯂꯦꯡꯖꯨꯝꯗ ꯄꯥꯏꯔꯗꯨꯅ, "ꯅꯪ ꯌꯥꯅꯤ, ꯃꯒꯨꯟ ꯌꯥꯝ ꯂꯩ꯫ ꯁꯦꯜ ꯇꯥꯟꯕ ꯃꯩ ꯆꯠꯅꯤꯁꯦ꯫" ꯄꯤꯛꯇ꯭ꯔꯨ ꯑꯁꯥꯎꯕ ꯐꯥꯊꯕ ꯉꯝꯗ ꯆꯥꯔꯝꯕꯗꯒꯤ ꯍꯥꯝꯗꯕ ꯈꯨꯠꯇꯨꯅ ꯅꯨꯄꯥꯗꯨꯒꯤ ꯃꯃꯥꯏꯗ ꯊꯥꯖꯤꯜꯂꯤ꯫ "ꯁꯥ, ꯅꯣꯏꯅ ꯑꯩꯁꯦ ꯀꯩ ꯑꯣꯏꯅ ꯎꯒꯦ?" ꯈꯪꯍꯧꯗꯦ, ꯅꯥꯀꯟꯗꯒꯤ ꯋꯥꯍꯪ ꯄꯥꯎꯍꯪ ꯑꯃꯠꯇ ꯇꯧꯗꯅ ꯍꯦꯟꯔꯤꯅ ꯄꯤꯛꯇ꯭ꯔꯨꯒꯤ ꯃꯃꯥꯏꯗ ꯊꯥꯔꯛꯏ꯫ "ꯃꯊꯣꯡ ꯃꯔꯝ ꯈꯪꯗꯕ, ꯃꯤ ꯃꯁꯛ ꯈꯪꯗꯕ, ꯃꯥꯁꯦ ꯀꯅꯥꯅꯣ ꯈꯪꯕ꯭ꯔꯥ ꯅꯪ?" ꯄꯤꯛꯇ꯭ꯔꯨ ꯊꯋꯥꯏ ꯆꯥꯛꯅ ꯀꯞꯉꯥꯡ ꯇꯧꯔꯛꯏ꯫ "ꯀꯀꯥ, ꯑꯩꯁꯦ ꯀꯅꯥꯅꯣ? ꯀꯀꯥꯅ ꯑꯩꯒꯤ ꯃꯥꯡꯗ ꯇꯧꯔꯤꯕ, ꯎꯠꯂꯤꯕ ꯃꯌꯥꯝꯁꯦ ꯑꯩꯉꯣꯟꯗ ꯀꯩ ꯐꯥꯎꯔꯝꯒꯅꯤ ꯈꯟꯗꯕ꯭ꯔꯣ? ꯑꯩ ꯌꯥꯝ ꯋꯥꯔꯦ꯫ ꯑꯩ ꯁꯤꯈ꯭ꯔꯣ ꯍꯥꯏꯕ꯭ꯔꯣ?" ꯍꯦꯟꯔꯤ ꯊꯋꯥ ꯁꯥꯗꯅ, "ꯇꯥꯅꯤꯡꯗꯦ꯫ ꯋꯥꯊꯤ ꯋꯥꯔꯦꯝ꯫ ꯈꯨꯅꯝꯁꯤꯅ ꯊꯥꯖꯤꯜꯂꯛꯀꯅꯤ꯫" ꯅ꯭ꯌꯨꯇꯟ ꯐꯨꯛ ꯍꯧꯒꯠꯂꯛꯏ꯫ ꯑꯗꯨꯒ, "ꯁꯥꯔ, ꯀꯩꯅꯣ ꯑꯉꯥꯡꯁꯤꯗ?" ꯍꯦꯟꯔꯤ ꯃꯆꯤꯟꯗꯨ ꯐꯩꯅ ꯅꯣꯛꯂꯒ, "ꯑꯣ, ꯁꯣꯝꯁꯦ ꯃꯥ ꯐꯨꯏꯌꯦꯅ ꯁꯥꯎꯕꯤꯔꯦ꯫" ꯋꯥꯗꯨ ꯂꯣꯏꯕ ꯅꯪꯗꯦ, ꯅ꯭ꯌꯨꯇꯟ ꯏꯁꯤꯡ ꯒ꯭ꯂꯥꯁꯇꯨ ꯂꯧꯔꯒ ꯃꯈꯨꯠꯇꯨ ꯍꯥꯝꯃꯤ꯫ ꯃꯃꯥꯒꯤ ꯃꯈꯨꯠꯇꯨ ꯆꯤꯡꯗꯨꯅ ꯊꯣꯛꯈ꯭ꯔꯦ꯫ ꯑꯆꯧ ꯄꯥꯈꯠꯅ, "ꯍꯩꯃꯥ, ꯉꯥꯏꯈꯣꯅꯦ, ꯑꯉꯥꯡꯅ ꯁꯣꯏꯈ꯭ꯔꯕꯁꯨ ꯉꯥꯛꯄꯤꯌꯨ꯫" ꯂꯩꯃꯅ, "ꯏꯅꯨꯡꯉꯥꯟꯕꯤ, ꯉꯥꯏꯈꯨꯑꯣ꯫" ꯍꯦꯟꯔꯤꯅ, "ꯀꯔꯤꯒꯤ ꯉꯥꯛꯄꯤꯕ? ꯆꯠꯈꯤꯁꯅꯨ ꯕꯕꯥ꯫" ꯑꯆꯧ ꯍꯦꯟꯔꯤꯒꯤ ꯃꯑꯣꯡꯗꯨ ꯌꯥꯅꯤꯡꯗꯅ ꯍꯥꯏꯔꯛꯏ, "ꯅꯪꯅ ꯇꯧꯔꯤꯕꯗꯣ ꯌꯥꯝ ꯊꯤꯅ ꯂꯥꯟꯒꯅꯤ꯫ ꯇꯧꯗ꯭ꯔꯤꯉꯩ ꯉꯥꯡꯗ꯭ꯔꯤꯉꯩꯗ ꯅꯇꯤꯟ ꯌꯣꯠꯊꯔꯒ ꯈꯜꯂꯨ꯫ ꯁꯤꯠꯇꯣꯛꯈꯤꯕ ꯇꯤꯟꯁꯦ ꯑꯃꯨꯛ ꯍꯟꯖꯤꯟꯕ ꯌꯥꯗꯕꯅꯤ꯫" ꯃꯌꯥꯝ ꯄꯨꯝꯅꯃꯛꯇꯨ ꯍꯦꯟꯔꯤꯒꯤ ꯍꯣꯡꯂꯛꯂꯤꯕ ꯂꯤꯆꯠ ꯁꯥꯖꯠꯇ ꯁꯥꯎꯅꯤꯡꯏ꯫ ꯑꯗꯨꯕꯨ ꯍꯦꯟꯔꯤꯗꯤ ꯕꯤꯗ꯭ꯌꯥꯂꯛꯁꯃꯤꯕꯨ ꯌꯥꯝꯅ ꯅꯨꯡꯁꯤꯖꯩ꯫ ꯊꯋꯥꯏꯗꯒꯤꯁꯨ ꯍꯦꯟꯅ ꯈꯜꯂꯤ꯫ ꯃꯥꯅ ꯐꯅ ꯂꯥꯜꯂꯨꯔꯕꯁꯨ ꯍꯦꯟꯔꯤꯅ ꯉꯥꯛꯄꯤꯕꯒꯤ ꯒꯨꯟ ꯑꯃ ꯆꯦꯜꯂꯤ꯫ ꯁꯣꯝꯗꯅ ꯌꯨꯝ ꯌꯧꯕꯒ ꯅ꯭ꯌꯨꯇꯟꯅ, "ꯄꯨꯔꯥ ꯚꯝꯄꯤꯌꯔ ꯉꯥꯛꯇꯅꯤ꯫ ꯀꯩꯅꯣꯕ ꯃꯣꯏ ꯈꯜꯂꯤꯗꯨꯕꯣ?" ꯏꯅꯨꯡꯉꯥꯟꯕꯤꯅ, "ꯑꯗꯨꯅꯦ, ꯑꯉꯥꯡꯅꯒ ꯑꯣꯏꯔꯦ꯫ ꯑꯃꯨꯛ ꯁꯤꯗꯣꯛꯈ꯭ꯔꯗꯤꯅ ꯑꯩꯗꯤ ꯄꯥꯈꯠꯂꯤ꯫" "ꯅꯠꯇꯦꯅꯦ, ꯁꯨꯃꯥꯏꯅ ꯇꯧꯋꯦ ꯈꯪꯉꯗꯤ ꯃꯣꯏ ꯃꯃꯥ ꯃꯄꯥꯗꯨꯅꯦ ꯑꯩꯅ ꯉꯛꯏꯁꯦ꯫ ꯃꯆꯥꯁꯦ ꯂꯧꯊꯣꯛꯄ ꯀꯩ ꯀꯥꯏꯒꯦꯕ?" "ꯍꯩ, ꯃꯤ ꯑꯃꯠꯇ ꯈꯪꯗ꯭ꯔꯤꯕꯅꯤ, ꯂꯣꯠꯂꯤꯕꯅꯤ꯫ ꯅꯨꯄꯤ ꯃꯆꯥꯗꯨꯒꯤ ꯃꯃꯥꯗꯨꯁꯨꯅꯦ, ꯉꯔꯥꯡ ꯅꯍꯥꯟꯇ ꯃꯅꯥꯎ ꯑꯃ ꯐꯪꯈꯤꯗ ꯉꯥꯏꯔꯤꯕꯅꯤ꯫" ꯅ꯭ꯌꯨꯇꯟ ꯃꯃꯤꯠꯇꯨ ꯂꯥꯎꯊꯣꯛꯂꯒ, "ꯑꯦ, ꯀꯩꯅꯣ ꯍꯥꯏꯁꯤꯕꯣ? ꯑꯣꯟꯊꯣꯛꯅ ꯉꯟꯅ ꯂꯥꯛꯈꯤꯗ꯫ ꯍꯦꯛ ꯊꯦꯡꯅꯍꯧꯗꯦꯗ꯫" ꯅ꯭ꯌꯨꯇꯟ ꯋꯥꯈꯜ ꯃꯨꯟꯅ ꯈꯜꯂꯤ꯫ ꯃꯁꯥꯗꯨ ꯂꯩꯇꯥꯐꯝ ꯈꯪꯗ꯭ꯔꯦ꯫ ꯄꯤꯛꯇ꯭ꯔꯨꯅ ꯇꯧꯔꯝꯗꯧꯕ ꯃꯌꯥꯝꯗꯨ ꯈꯟꯕꯗ ꯃꯝꯃꯤ꯫ ꯃꯇꯝꯗꯤ ꯁꯨꯝ ꯍꯧꯈ꯭ꯔꯦ꯫ ꯅ꯭ꯌꯨꯇꯟ ꯇꯨꯝꯅꯕ ꯐꯃꯨꯡꯗ ꯂꯣꯡꯅ ꯍꯤꯞꯄꯤ꯫ ꯑꯗꯨꯒ ꯋꯥꯈꯜ ꯀꯌꯥ ꯑꯃꯁꯨ ꯈꯜꯂꯤ꯫ "ꯑꯁ, ꯑꯩ ꯇꯧꯐꯝꯒ ꯈꯪꯗ꯭ꯔꯦꯗ꯫ ꯏꯁꯥꯁꯦ ꯂꯩꯇꯥꯐꯝ ꯈꯪꯗ꯭ꯔꯦꯃꯦ꯫ ꯑꯩꯗꯤ ꯌꯥꯝ ꯅꯨꯡꯉꯥꯏꯅꯒ ꯂꯩꯔꯝꯗꯧ ꯃꯥꯜꯂꯦ꯫ ꯑꯗꯨꯒ꯫" ꯅ꯭ꯌꯨꯇꯟ ꯈꯟꯕ ꯌꯥꯕ ꯋꯥꯈꯜ ꯀꯌꯥ ꯇꯔꯦꯠ ꯇꯔꯥ ꯊꯣꯛꯅ ꯈꯜꯂꯤ꯫ ꯃꯃꯩꯊꯪꯗ ꯃꯇꯣꯝꯇ ꯅꯣꯛꯆꯔꯛꯏ꯫ "ꯅ꯭ꯌꯨꯇꯟ, ꯅꯪꯁꯦ ꯑꯣꯟꯊꯣꯛꯅ ꯄꯪꯈ꯭ꯔꯦꯗꯀꯣ꯫ ꯂꯧꯕ ꯌꯥꯔꯕꯁꯤꯗ ꯀꯥꯟꯅꯗꯦ꯫ ꯅꯨꯡꯉꯥꯏꯅ ꯂꯩꯍꯟꯅꯤ꯫ ꯃꯥꯒꯤ ꯃꯤꯠꯂꯨ ꯄꯤꯔꯥꯡ ꯑꯩꯅ ꯀꯪꯍꯟꯅꯤ꯫ ꯃꯥꯅ ꯐꯅ ꯌꯥꯗ꯭ꯔꯁꯨ ꯐꯥꯔ ꯂꯧꯈꯥꯏꯔ ꯂꯣꯏꯔꯦ꯫ ꯁꯥꯂꯥ!"